ꯉꯁꯥꯏꯒꯤ ꯀꯪꯂꯥꯇꯣꯡꯕꯤꯒꯤ ꯀꯩꯅꯣꯗꯒꯤ ꯕꯥꯟ 100, 20 mmꯗ, 25ꯇꯤ ꯂꯩꯍꯧꯗ꯭ꯔꯦ, 20 mmꯗ ꯕꯥꯟ 100 ꯊꯤꯜꯂꯛꯑꯣꯅ ꯑꯩꯅ ꯍꯥꯏꯔꯝꯕꯗꯣ, 12 ꯁꯥꯡꯕꯒ 10 ꯁꯥꯡꯕꯒ 10 ꯁꯥꯡꯕꯒ ꯑꯗꯨ ꯀꯩꯅꯣ ꯇꯧꯔꯦ꯫ ꯃꯣꯏꯅ ꯂꯨꯄꯥ 3,300 ꯍꯥꯏꯅ ꯍꯥꯏꯍꯧꯕꯅꯦꯕꯀꯣ, ꯑꯗꯨꯒꯤ ꯗꯨꯀꯥꯟꯗꯥꯔꯗꯨꯅ꯫ ꯑꯗꯣ ꯍꯧꯖꯤꯛ ꯑꯃꯨꯛ ꯃꯤꯅ ꯈꯔ ꯇꯥꯡꯉꯦ ꯈꯣꯠꯂꯦꯅ ꯑꯃꯨꯛ ꯀꯃꯦꯟ ꯇꯧꯅꯔꯛꯄꯗꯒꯤ ꯑꯩ ꯑꯃꯨꯛ ꯐꯣꯟ ꯇꯧꯔ ꯑꯃꯨꯛ ꯍꯪꯕꯅꯦ, "ꯅꯣꯏꯁꯤ ꯈꯔ ꯇꯥꯡꯉꯤ, ꯀꯃꯥꯏꯅ ꯇꯧꯕꯅꯣꯅ?" ꯑꯗꯣ ꯃꯥ 3,080 ꯐꯥꯎꯗꯤ ꯁꯥꯔꯒꯦꯅ ꯍꯥꯏ꯫ 3,080 ꯔꯨꯄꯤꯁ ꯑꯗꯨꯃꯥꯏꯅ ꯇꯧꯔꯒ ꯑꯗꯨꯐꯥꯎꯗꯤ ꯌꯥꯔꯅꯤ ꯃꯌꯥꯝ꯫ ꯑꯗꯣ ꯑꯩꯒꯤꯗ ꯁꯤꯗ ꯍꯧꯖꯤꯛ ꯁꯦꯛꯃꯥꯏ ꯌꯨꯅꯤꯠꯇ ꯕꯥꯟ 100, ꯕꯥꯟ 100 ꯂꯥꯛꯑꯅꯤ꯫ 12 ꯁꯥꯡꯕ ꯕꯥꯟ 50, 10 ꯁꯥꯡꯕ ꯀꯩꯅꯣ, ꯕꯥꯟ 50, ꯀꯩꯅꯣꯗ, 20 mmꯗ꯫ 25ꯇꯤ ꯎꯄꯥꯏ ꯂꯩꯇ꯭ꯔꯦ꯫ 25ꯁꯤ ꯑꯩꯒ ꯈꯤꯇꯪ ꯃꯤꯅꯤꯠ 5-10ꯗꯪ ꯈꯦꯠꯅꯕ, ꯂꯩꯕꯥꯛꯀꯤ ꯑꯆꯧ ꯑꯁꯥꯡ ꯑꯃꯅ ꯂꯣꯏꯅ ꯀꯟꯁꯤꯜꯂ ꯂꯧꯁꯤꯜ ꯂꯩꯔꯝꯃꯦ, ꯄꯣꯠꯇꯣ ꯍꯥꯞꯅ ꯂꯩꯔꯝꯃꯦ꯫ ꯑꯗꯨ ꯎꯄꯥꯏ ꯂꯩꯇ꯭ꯔꯕꯅꯤꯅ 20 mmꯗꯨ ꯑꯣꯏꯔꯁꯨ ꯅꯣꯡꯗꯨ ꯍꯣꯔ ꯏꯁꯤꯡ ꯃꯔꯛꯇ ꯂꯩꯗꯤ ꯌꯥꯗꯕꯅꯤꯅ 20 mmꯗꯨ ꯑꯣꯏꯔꯁꯨ ꯄꯤꯔꯛꯑꯣꯅ ꯕꯥꯟ 100 ꯊꯤꯜꯂꯛꯑꯅꯤ ꯍꯧꯖꯤꯛ꯫ ꯑꯄꯥꯝꯕ ꯂꯩꯔꯒꯗꯤ ꯑꯗꯨꯝ ꯁꯦꯛꯃꯥꯏ ꯌꯨꯅꯤꯠꯇ ꯂꯥꯛꯑ ꯂꯧꯕꯤꯕꯁꯨ ꯌꯥꯔꯅꯤ꯫ ꯃꯣꯏꯒꯤ ꯃꯃꯜꯗꯨꯅꯤ 3,080 ꯔꯨꯄꯤꯁ꯫